ꯑꯩ ꯋꯥꯔꯤ ꯑꯃ ꯁꯥꯔꯨ ꯊꯥꯖ 이반이 와리 임때 사나지 ꯀꯩ ꯋꯥꯅꯣ ꯅꯪꯅ ꯍꯥꯏꯅꯤꯡꯕꯗꯣ ꯑꯗꯨꯝ ꯍꯥꯏꯔꯛꯑꯣ 내가 망대 사는 건 아니야 이반이 거 사나지 하더니 너 매왕 범모고고 ꯑꯩ ꯆꯠꯂꯝꯃꯒꯦ ꯅꯪ ꯂꯩꯍꯧꯒꯗ꯭ꯔꯥ ꯑꯩ ꯆꯠꯂꯝꯃꯒꯦ ꯀꯩꯅꯣ 이반이 ꯄꯨꯂꯞ ꯂꯥꯛꯃꯤꯟꯅꯕ ꯅꯠꯇ꯭ꯔꯣ ꯑꯗꯨ ꯑꯣꯏꯗꯤ ꯄꯨꯂꯞ ꯍꯟꯃꯤꯟꯅꯈꯤꯁꯦ 야 ꯉꯥꯏꯈꯣ ꯅꯪꯁꯤ ꯅꯨꯄꯤ ꯃꯃꯥꯡꯗ ꯍꯦꯔꯣ ꯁꯥꯔꯤꯕ ꯍꯥꯏꯗꯨꯔꯥ ꯍꯥ ꯑꯩ ꯊꯣꯏꯗꯣꯛꯅ ꯑꯗꯣꯝꯗ ꯑꯀꯥꯏꯕ ꯇꯧꯈꯤꯗꯕ꯭ꯔꯥ ꯍꯥꯏꯅ ꯈꯜꯂꯤ ꯊꯥꯖ ꯆꯠꯁꯂꯥ ꯉꯥꯏꯈꯣ ꯅꯣꯏ ꯅꯌꯥꯝꯕꯅ ꯈꯕꯔꯒꯤ ꯏꯗꯤꯇꯔ ꯃꯆꯥ ꯑꯃ ꯑꯣꯏꯔꯒ ꯑꯩꯅ ꯀꯤꯗꯧ ꯃꯥꯟꯕ꯭ꯔꯣ ꯇꯥꯔꯟꯕꯤꯔ ꯑꯗꯣꯝ ꯑꯐꯥꯎ ꯁꯥꯟꯅꯔꯣꯏꯁꯤꯗ ꯊꯥꯖ ꯑꯩ ꯑꯗꯨ ꯌꯥꯝꯅ ꯐꯥꯎ ꯁꯥꯈꯤꯗ ꯃꯥꯜꯂꯦꯗ ꯑꯐꯥꯎ ꯁꯥꯕ ꯅꯠꯇ꯭ꯔꯗꯤ ꯀꯩꯅꯣ ꯇꯧꯔꯤꯗꯨꯕꯣ ꯃꯥꯏ ꯍꯥꯏꯅꯨ ꯊꯥꯖ ꯅꯪ ꯅꯁꯥ ꯌꯥꯗ꯭ꯔꯁꯨ ꯊꯥ ꯂꯧꯅ ꯅꯣꯏ ꯄꯥꯕꯨꯡꯅ ꯃꯟꯇ꯭ꯔꯤ ꯑꯣꯏꯔꯒ ꯑꯩꯅ ꯉꯛꯀꯤꯕꯤꯗꯧ ꯃꯥꯟꯕ꯭ꯔꯣ ꯆꯠꯁ